ꯑꯍꯥꯟꯕꯃꯛꯇꯗ ꯑꯩꯒꯤ ꯆꯦꯅꯦꯜꯁꯤꯗ ꯆꯪꯕꯤꯔꯛꯏꯕ ꯈ꯭ꯋꯥꯏ ꯄꯨꯝꯅꯃꯛꯄꯨ ꯏꯀꯨꯏꯅ ꯈꯨꯔꯨꯝꯖꯔꯤ꯫ ꯃꯌꯥꯝ ꯉꯁꯤꯗꯤ ꯀꯣꯕꯤ ꯂꯩ ꯃꯅꯥ ꯑꯅꯧꯕꯗꯣ ꯑꯗꯨꯗꯨꯒ ꯍꯋꯥꯏꯖꯥꯔꯒ ꯊꯣꯡꯕꯅꯦꯕꯀꯣ, ꯅꯞ ꯅꯞ ꯂꯥꯎꯅ ꯌꯥꯝ ꯍꯥꯎꯋꯦꯕ ꯁꯤꯁꯦ꯫ ꯀꯣꯕꯤ ꯂꯩ ꯊꯦꯛꯇꯣꯛꯈꯤꯕꯒꯤ ꯑꯩ ꯉꯁꯥꯏꯁꯦ ꯎꯠꯈꯤꯕꯅꯦ ꯑꯗꯨꯗꯨꯅꯦꯕ꯫ ꯑꯗꯨꯒ ꯁꯤꯅ ꯀꯩꯅꯣꯅꯦꯕ, ꯀꯣꯕꯤ ꯂꯩ ꯕ꯭ꯔꯣꯀꯣꯂꯤꯒ ꯑꯗꯒꯤ ꯀꯩꯅꯣꯒ ꯀꯣꯕꯤ ꯁꯜꯒꯣꯝ ꯍꯥꯏꯅꯩ, ꯀꯣꯕꯤ ꯃꯔꯨ ꯀꯥꯕꯤ ꯑꯉꯧꯕꯗꯣ ꯑꯗꯨꯗꯨꯒ ꯒꯖꯔꯒ ꯇꯤꯜꯍꯧ ꯃꯅꯥ ꯀꯩꯀꯥ ꯍꯥꯞꯄꯒ ꯃꯣꯔꯣꯛ ꯁꯥꯅ ꯁꯤꯡꯖꯨ ꯑꯃ ꯇꯧꯔꯦ꯫ ꯑꯗꯨꯒ ꯕꯣꯔꯥ ꯑꯃ ꯍꯧꯔꯦ꯫ ꯕꯣꯔꯥꯁꯤ ꯃꯌꯥꯝ ꯃꯆꯨ ꯊꯥꯛꯇꯕꯒꯤꯅꯤꯀꯣ ꯃꯁꯛꯁꯦ ꯈꯤꯇꯪ ꯃꯨꯟꯗꯕꯒ ꯃꯥꯟꯕꯅꯦ, ꯃꯨꯜꯂꯦ꯫ ꯑꯗꯨꯒ ꯁꯤꯅ ꯉꯥꯔꯧꯁꯦ ꯁꯤꯃ ꯍꯥꯞꯄꯒꯦ꯫ ꯑꯗꯨꯗꯤ ꯃꯌꯥꯝ ꯆꯥꯕ ꯍꯧꯔꯛꯑꯒꯦ꯫ ꯁꯕꯁꯀ꯭ꯔꯥꯏꯕ ꯇꯧꯗꯕ ꯏꯆꯤꯟ ꯏꯅꯥꯎ ꯌꯥꯎꯔꯤꯕꯁꯤꯡꯅ ꯁꯕꯁꯀ꯭ꯔꯥꯏꯕ ꯁꯣꯏꯗꯅ ꯇꯧꯁꯟꯕꯤꯔꯝꯃꯣ꯫ ꯆꯥꯔꯛꯑꯒꯦ꯫ ꯍꯥꯎꯗꯣꯏꯖꯥꯠꯅꯤ ꯃꯌꯥꯝ, ꯁꯤ ꯏꯟꯖꯥꯡꯁꯦ ꯃꯇꯧ ꯃꯥꯟꯗꯅ ꯌꯥꯝ ꯍꯥꯎꯕꯅꯦ꯫ ꯑꯁ ꯍꯋꯥꯏꯖꯥꯔ ꯃꯅꯝꯁꯤ ꯂꯩ ꯉꯝꯗ꯭ꯔꯦ꯫ ꯆꯒꯦꯝ ꯄꯣꯝꯕ ꯃꯅꯝꯕꯨ ꯅꯝꯒꯦ ꯇꯧꯋꯦ꯫ ꯆꯥꯛ ꯈꯨꯌꯥꯝꯁꯦ ꯃꯌꯥꯝ, ꯑꯩ ꯉꯁꯤꯁꯦ ꯆꯥꯛ ꯌꯥꯝ ꯂꯥꯝꯃꯦ ꯇꯞ ꯇꯥ ꯊꯤꯖꯟꯕꯅꯦ꯫ ꯈꯨꯍꯥꯎꯗꯤ ꯃꯌꯥꯝ ꯒꯣꯔꯣ ꯆꯪꯕ ꯋꯥꯅꯤꯗ꯫ ꯈꯨꯍꯥꯎꯗꯤ ꯃꯌꯥꯝ ꯂꯩꯇ꯭ꯔꯦ꯫
ꯃꯈꯣꯟꯗꯨꯗꯤ ꯃꯌꯥꯝ ꯉꯥꯛꯄꯤꯌꯣ ꯁꯥꯎꯟꯗꯤ ꯅꯨꯡꯉꯥꯏꯔꯝꯃꯣꯏ ꯃꯈꯣꯟꯗꯤ ꯌꯥꯗꯧ ꯃꯥꯟꯗꯦꯅ ꯃꯈꯣꯟꯁꯤꯗꯤ ꯌꯥꯝ ꯕꯦꯔꯥ ꯀꯥꯔꯦ ꯍꯥꯎꯃꯜꯂꯦ
Gitu.